ꯑꯍꯥꯟꯕꯗ ꯌꯥꯝꯅ ꯃꯔꯨꯑꯣꯏꯕ ꯄꯥꯎ ꯑꯃ ꯑꯞꯗꯦꯠ ꯊꯝꯖꯒꯦ꯫ ꯃꯤꯑꯣꯏ 12ꯒꯤ ꯃꯊꯛꯇ ꯅꯟ ꯕꯦꯂꯦꯕꯜ ꯋꯥꯔꯦꯟꯠ ꯑꯣꯐ ꯑꯦꯔꯦꯁ ꯄꯤꯈ꯭ꯔꯦ꯫ ꯂꯝꯁꯥꯡ ꯄꯨꯂꯤꯁ ꯁ꯭ꯇꯦꯁꯟꯅ ꯄꯨꯈꯠꯂꯛꯄ ꯑꯦꯄ꯭ꯂꯤꯀꯦꯁꯟ ꯑꯃꯒ ꯃꯔꯤ ꯂꯩꯅꯅ ꯀꯃꯤꯇꯤ ꯑꯣꯟ ꯇ꯭ꯔꯥꯏꯕꯦꯜ ꯌꯨꯅꯤꯇꯤ, ꯀꯣꯇꯨꯒꯤ ꯃꯦꯝꯕꯔ, ꯀꯨꯀꯤ independent army, KIA, Kuki revolutionary army, KRA, Kuki national front military council, KNFMC, ꯑꯃꯁꯨꯡ ꯀꯨꯀꯤ ꯅꯦꯁꯅꯦꯜ ꯐ꯭ꯔꯟꯠ ꯄꯤ, UPFꯀꯤ ꯁꯦꯜꯐ ꯁ꯭ꯇꯥꯏꯜ ꯄꯕ꯭ꯂꯤꯁꯤꯇꯤ ꯁꯦꯀ꯭ꯔꯦꯇꯔꯤ ꯌꯥꯎꯅ ꯃꯤꯑꯣꯏ 12ꯒꯤ ꯃꯊꯛꯇ ꯁ꯭ꯄꯦꯁꯤꯌꯦꯜ ꯖꯖ, NIA Imphal ꯋꯦꯁꯅ ꯉꯁꯤ ꯅꯟ ꯕꯦꯂꯦꯕꯜ ꯋꯥꯔꯦꯟꯠ ꯑꯣꯐ ꯑꯦꯔꯦꯁ ꯄꯤꯈ꯭ꯔꯦ꯫ ꯑꯦꯀ꯭ꯌꯨꯁꯅꯤ ꯍꯥꯏꯕ ꯃꯤꯑꯣꯏꯁꯤꯡ ꯀꯣꯇꯨꯒꯤ ꯃꯦꯝꯕꯔ ꯃꯃꯥꯡ ꯀꯤꯞꯒꯦꯟ, 35, ꯑꯄꯣꯛꯄ ꯍꯦꯟꯈꯣ ꯀꯤꯞꯒꯦꯟ, ꯇ꯭ꯌꯨꯀꯤꯟ ꯚꯤꯂꯦꯖ, KRAꯒꯤ ꯀꯗꯔ ꯅꯤꯡꯊꯧꯖꯝ ꯁꯟꯃꯤꯟꯊꯥꯡ ꯑꯦꯂꯥꯏꯁ ꯑꯉꯥꯡꯖꯥꯎ ꯑꯦꯂꯥꯏꯁ ꯃꯤꯟꯊꯥꯡꯅꯤꯟ, ꯆꯍꯤ 35, ꯑꯄꯣꯛꯄ N ꯀꯣꯃꯣꯟꯖꯥꯎ ꯁꯤꯡ, ꯇ꯭ꯌꯨꯀꯤꯟ ꯚꯤꯂꯦꯖꯇꯒꯤ ꯍꯧꯖꯤꯛꯅ ꯇꯥꯐꯧ ꯀꯨꯀꯤ ꯚꯤꯂꯦꯖꯇ ꯂꯩꯕ KIAꯒꯤ ꯀꯗꯔ ꯇꯈꯦꯜꯂꯝꯕꯝ ꯑꯅꯟ, ꯆꯍꯤ 45, ꯑꯄꯣꯛꯄ T ꯌꯥꯏꯃ ꯁꯤꯡ, K ꯁꯣꯡꯂꯨꯡ ꯚꯤꯂꯦꯖ, KRAꯒꯤ ꯀꯗꯔ ꯂꯦꯂꯦꯟ ꯍꯪꯁꯤꯡ, ꯆꯍꯤ 30, ꯑꯄꯣꯛꯄ ꯈꯨꯜꯊꯣꯍꯥꯎ, ꯇ꯭ꯌꯨꯀꯤꯟ ꯚꯤꯂꯦꯖ, KRAꯒꯤ ꯀꯗꯔ ꯁꯁꯠ ꯑꯦꯂꯥꯏꯁ ꯕꯣꯏꯄꯨ, ꯆꯍꯤ 45, ꯑꯄꯣꯛꯄ ꯇꯣꯡꯈꯥꯎ ꯑꯦꯂꯥꯏꯁ ꯇꯣꯡꯈꯥꯎ, ꯇ꯭ꯌꯨꯀꯤꯟ ꯚꯤꯂꯦꯖ, KNFMCꯒꯤ ꯀꯗꯔ ꯒꯧꯒꯧ ꯂꯣꯠꯖꯦꯝ, ꯆꯍꯤ 33, ꯍꯌꯥꯎ ꯂꯣꯠꯖꯝ, ꯇ꯭ꯌꯨꯀꯤꯟ ꯚꯤꯂꯦꯖ, KRAꯒꯤ ꯀꯗꯔ ꯍꯧꯊꯨꯂꯥꯟ, ꯆꯍꯤ 29, ꯑꯄꯣꯛꯄ ꯀꯝꯂꯩꯟ, ꯇ꯭ꯌꯨꯀꯤꯟ ꯚꯤꯂꯦꯖ, ꯂꯝꯈꯨꯒꯤꯟ ꯗꯧꯉꯦꯟ ꯑꯦꯂꯥꯏꯁ ꯂꯝꯒꯤꯟ ꯑꯦꯂꯥꯏꯁ ꯒꯤꯒꯤꯟ, ꯑꯄꯣꯛꯄ ꯉꯦꯜꯖꯍꯥꯎ ꯗꯧꯉꯦꯜ, ꯄꯥꯡꯖꯥꯡ ꯀꯝꯆꯨꯞ ꯚꯤꯂꯦꯖ, KNFMCꯒꯤ ꯀꯗꯔ ꯄꯥꯎꯆꯥꯆꯨꯞ ꯁꯤꯊꯧ, ꯆꯍꯤ 22, ꯑꯄꯣꯛꯄ ꯍꯩꯍꯧ ꯄꯥꯠꯖꯧ, ꯀꯥꯡꯆꯨꯞ ꯚꯤꯂꯦꯖ, KNFMCꯒꯤ ꯀꯗꯔ ꯍꯦꯝꯊꯣꯡꯉꯥꯝ ꯍꯥꯡꯁꯤꯡ, ꯀꯥꯡꯆꯨꯞ ꯚꯤꯂꯦꯖ, KRAꯒꯤ ꯀꯗꯔ ꯁꯦꯟꯃꯤꯟꯊꯥꯡ ꯁꯤꯠꯂꯧ, ꯆꯍꯤ 40, ꯂꯨꯟꯈꯣꯟꯁꯩ ꯁꯤꯠꯂꯧ, ꯄꯥꯡꯖꯥꯡ ꯀꯥꯡꯆꯨꯞ ꯚꯤꯂꯦꯖ, ꯍꯥꯎꯈꯣꯄꯥꯎ ꯍꯥꯡꯁꯤꯡ, ꯒꯥꯝꯅꯣꯝ ꯁꯄꯔꯃꯥꯏꯅꯥ ꯑꯃꯁꯨꯡ KNAP UPFꯀꯤ ꯁꯦꯜꯐ ꯁ꯭ꯇꯥꯏꯜ ꯄꯕ꯭ꯂꯤꯁꯤꯇꯤ ꯁꯦꯀ꯭ꯔꯦꯇꯔꯤ ꯀꯥꯡꯄꯣꯛꯄꯤꯗꯒꯤ LH ꯁ꯭ꯇꯤꯐꯦꯟꯒꯤ ꯃꯊꯛꯇ ꯅꯟ ꯕꯦꯂꯦꯕꯜ ꯋꯥꯔꯦꯟꯠ ꯑꯣꯐ ꯑꯦꯔꯦꯁ ꯏꯁꯨ ꯇꯧꯕꯤꯅꯕ ꯂꯝꯁꯥꯡ ꯄꯨꯂꯤꯁ ꯁ꯭ꯇꯦꯁꯟꯒꯤ OCꯅ ꯀꯣꯔꯠꯇ ꯑꯦꯄ꯭ꯂꯤꯀꯦꯁꯟ ꯐꯥꯏꯜ ꯇꯧꯔꯛꯈꯤ꯫ ꯀꯣꯔꯠꯇ ꯄꯤꯁꯤꯟꯈꯤꯕ ꯑꯦꯄ꯭ꯂꯤꯀꯦꯁꯟ ꯑꯗꯨꯅ ꯍꯥꯏ, 2023ꯒꯤ ꯖꯨꯟ 2ꯒꯤ ꯅꯨꯡꯊꯤꯜ ꯄꯨꯡ 3 ꯇꯥꯕꯗ ꯂꯝꯁꯥꯡ ꯄꯨꯂꯤꯁꯀꯤ ꯁꯕ ꯏꯟꯁꯄꯦꯛꯇꯔ ꯑꯃꯅ ꯂꯝꯁꯥꯡ ꯄꯨꯂꯤꯁꯀꯤ OCꯗ ꯄꯤꯁꯤꯜꯂꯛꯈꯤꯕ ꯔꯤꯄꯣꯔꯠ ꯑꯃꯗ ꯅꯨꯃꯤꯠ ꯑꯁꯤꯒꯤ ꯅꯨꯡꯊꯤꯜ ꯄꯨꯡ 2ꯒꯤ ꯃꯤꯅꯤꯠ 20ꯂꯣꯝ ꯇꯥꯕꯗ ꯀꯥꯡꯄꯣꯛꯄꯤ ꯑꯃꯁꯨꯡ ꯏꯝꯐꯥꯜ ꯋꯦꯁ ꯗꯤꯁꯇ꯭ꯔꯤꯛꯀꯤ ꯂꯣꯟꯅꯕꯗ ꯂꯩꯕ ꯀꯦꯟꯁꯣꯂꯨꯡ ꯍꯩꯅꯣꯝ ꯕꯦꯡ ꯑꯃꯁꯨꯡ ꯇ꯭ꯌꯨꯀꯤꯟ ꯚꯤꯂꯦꯖꯇ ꯂꯣꯠꯂꯒ ꯂꯩꯕ ꯀꯨꯀꯤ ꯂꯥꯜꯍꯧꯕ ꯈꯔꯅ ꯑꯐꯕ ꯃꯈꯜꯒꯤ ꯅꯣꯡꯃꯩꯁꯤꯡ ꯁꯤꯖꯤꯟꯅꯗꯨꯅ ꯐꯌꯦꯡ ꯑꯃꯁꯨꯡ ꯀꯥꯡꯆꯨꯞ ꯑꯦꯔꯤꯌꯥꯒꯤ ꯈꯨꯟꯖꯥꯁꯤꯡꯗ ꯑꯇꯠ ꯑꯀꯝ ꯂꯩꯇꯅ ꯅꯣꯡꯃꯩ ꯀꯥꯞꯁꯤꯜꯂꯛꯈꯤ꯫ ꯏꯝꯐꯥꯜ ꯋꯦꯁꯀꯤ SP doctor S ꯏꯕꯣꯝꯆꯥꯒꯤ ꯃꯤꯠꯌꯦꯡ ꯃꯈꯥꯗ ꯏꯝꯐꯥꯜ ꯋꯦꯁ ꯀꯃꯥꯟꯗꯣ, ꯇꯃꯦꯡꯂꯣꯡꯒꯤ ꯁꯤꯚꯤꯜ ꯄꯨꯂꯤꯁ, ꯐꯌꯦꯡ ꯑꯃꯁꯨꯡ ꯀꯥꯡꯆꯨꯞꯇ ꯗꯤꯄ꯭ꯂꯣꯏ ꯇꯧꯕ ꯁꯦꯟꯇ꯭ꯔꯦꯜ ꯑꯥꯔꯝ ꯄꯨꯂꯤꯁ ꯐꯣꯔꯁꯀꯤ ꯑꯄꯨꯟꯕ ꯀꯥꯡꯕꯨꯅ ꯀꯨꯀꯤ ꯂꯥꯜꯍꯧꯕꯁꯤꯡ ꯑꯗꯨ ꯇꯛꯊꯣꯛꯅꯕ ꯅꯣꯡꯃꯩ ꯀꯥꯞꯇꯨꯅ ꯈꯨꯠ ꯍꯟꯈꯤ ꯑꯃꯁꯨꯡ ꯔꯤꯄꯣꯔꯠ ꯄꯤꯁꯤꯟꯕ ꯃꯇꯝ ꯐꯥꯎꯕꯗ ꯅꯣꯡꯃꯩ ꯀꯥꯞꯅꯈꯤ ꯍꯥꯏꯅ ꯑꯦꯄ꯭ꯂꯤꯀꯦꯁꯟ ꯑꯗꯨꯗ ꯄꯜꯂꯤ꯫ ꯀꯨꯀꯤ ꯂꯥꯜꯍꯧꯕꯁꯤꯡꯅ ꯅꯣꯡꯃꯩ ꯀꯥꯞꯁꯤꯜꯂꯛꯄ ꯑꯗꯨꯗ ꯃꯤꯆꯝ ꯈꯔ ꯄꯥꯟꯗꯨꯅ ꯁꯣꯛꯈꯤ ꯑꯃꯁꯨꯡ ꯑꯁꯣꯛꯄꯁꯤꯡ ꯑꯗꯨ ꯂꯥꯌꯦꯡꯅꯕ ꯍꯣꯁꯄꯤꯇꯥꯜꯗ ꯄꯨꯈꯠꯈꯤꯕꯒ ꯂꯣꯏꯅꯅ ꯁꯨꯑꯣ ꯃꯣꯇꯣ ꯀꯦꯁ ꯑꯃ ꯔꯦꯖꯤꯁꯇꯔ ꯇꯧꯈꯤ ꯍꯥꯏꯅ ꯄꯜꯂꯗꯨꯅ, ꯊꯤꯖꯤꯟꯕꯒꯤ ꯊꯕꯛ ꯆꯠꯊꯕꯗ ꯀꯥꯡꯆꯨꯞ ꯆꯤꯡꯈꯣꯡ ꯃꯅꯥꯛꯇ ꯂꯩꯕ ꯐꯌꯦꯡ ꯈꯨꯟꯗ ꯆꯠꯈꯤ ꯑꯃꯁꯨꯡ ꯑꯁꯣꯛꯄ ꯃꯤꯑꯣꯏ ꯑꯗꯨ ꯂꯥꯌꯦꯡꯅꯕ ꯍꯥꯟꯅꯅ ꯔꯤꯝꯁ ꯍꯣꯁꯄꯤꯇꯥꯜꯗ ꯄꯨꯈ꯭ꯔꯦ ꯍꯥꯏꯕ ꯈꯪꯈꯤ ꯍꯥꯏꯅꯁꯨ ꯑꯦꯄ꯭ꯂꯤꯀꯦꯁꯟ ꯑꯗꯨꯗ ꯄꯜꯂꯤ꯫ ꯔꯤꯝꯁꯀꯤ ꯀꯦꯖꯨꯋꯦꯂꯤꯇꯤꯗ ꯍꯪꯕꯗ ꯁꯣꯛꯂꯕ ꯃꯤꯑꯣꯏ ꯑꯗꯨ ꯁꯒꯣꯜꯕꯟ ꯅꯦꯄ꯭ꯔꯥꯝ ꯃꯦꯟꯖꯣꯔ ꯂꯩꯀꯥꯏꯗꯒꯤ ꯂꯩꯊꯥꯡꯕꯝ ꯅꯣꯔꯦꯟ, ꯆꯍꯤ 46, ꯑꯄꯣꯛꯄ ꯂꯩꯈꯤꯗ꯭ꯔꯕ ꯑꯦꯜ ꯂꯕꯪꯒꯥ ꯀꯧꯏ ꯍꯥꯏꯅ ꯔꯤꯝꯁ ꯍꯣꯁꯄꯤꯇꯥꯜꯒꯤ ꯑꯣꯊꯣꯔꯤꯇꯤꯅ ꯃꯁꯛ ꯇꯥꯛꯈꯤ ꯑꯃꯗꯤ ꯃꯍꯥꯛꯄꯨ ꯃꯈꯥ ꯇꯥꯅ ꯂꯥꯌꯦꯡꯅꯕ ꯅꯨꯃꯤꯠ ꯑꯗꯨꯃꯛꯇꯗ ꯁꯤꯖ ꯍꯣꯁꯄꯤꯇꯥꯜꯗ ꯔꯤꯐꯔ ꯇꯧꯈꯤ꯫ ꯂꯩꯊꯥꯡꯕꯝ ꯅꯣꯔꯦꯟ ꯖꯨꯟ 4ꯗ ꯑꯁꯣꯛꯄꯅ ꯃꯔꯝ ꯑꯣꯏꯗꯨꯅ ꯁꯤꯈꯤ ꯑꯃꯁꯨꯡ ꯔꯤꯝꯁ ꯍꯣꯁꯄꯤꯇꯥꯜꯗ ꯄꯣꯁꯠꯃꯣꯔꯇꯦꯝ ꯇꯧꯔꯕ ꯃꯇꯨꯡꯗ ꯑꯁꯤꯕ ꯍꯛꯆꯥꯡ ꯑꯗꯨ ꯏꯃꯨꯡ ꯃꯅꯨꯡꯒꯤ ꯃꯤꯑꯣꯏꯁꯤꯡꯗ ꯁꯤꯟꯅꯈꯤ꯫ ꯂꯩꯊꯥꯡꯕꯝ ꯅꯣꯔꯦꯟ ꯅꯣꯡꯃꯩꯅ ꯄꯥꯟꯗꯨꯅ ꯁꯣꯛꯈꯤꯕ ꯃꯐꯝ ꯑꯗꯨ ꯏꯝꯐꯥꯜ ꯋꯦꯁ ꯑꯃꯁꯨꯡ ꯀꯥꯡꯄꯣꯛꯄꯤ ꯗꯤꯁꯇ꯭ꯔꯤꯛꯀꯤ ꯂꯣꯟꯅꯕꯗ ꯂꯩꯕ ꯕꯣꯝꯆꯥ ꯆꯤꯡꯒꯤ ꯎꯃꯪꯗꯅꯤ ꯍꯥꯏꯕ ꯈꯪꯕ ꯉꯝꯈꯤ ꯍꯥꯏꯗꯨꯅ ꯄꯜꯂꯗꯨꯅ, ꯍꯧꯖꯤꯛ ꯑꯣꯏꯔꯤꯕ ꯀ꯭ꯔꯥꯏꯁꯤꯁ ꯑꯁꯤꯅ ꯄꯨꯂꯤꯁꯅ ꯃꯐꯝ ꯑꯗꯨꯗ ꯑꯊꯨꯕ ꯑꯃꯁꯨꯡ ꯏꯔꯥꯏ ꯂꯥꯏꯅ ꯆꯠꯄ ꯉꯝꯈꯤꯗꯦ ꯍꯥꯏꯅꯁꯨ OCꯅ ꯀꯣꯔꯠꯇ ꯄꯤꯁꯤꯟꯈꯤꯕ ꯑꯦꯄ꯭ꯂꯤꯀꯦꯁꯟ ꯑꯗꯨꯗ ꯄꯜꯂꯤ꯫ ꯊꯧꯗꯣꯛ ꯊꯣꯛꯐꯝꯒꯤ ꯑꯅꯛꯄꯗ ꯂꯩꯕ ꯃꯩꯇꯩ ꯀꯝꯃꯨꯅꯤꯇꯤꯒꯤ ꯃꯔꯨꯑꯣꯏꯅ ꯂꯣꯀꯦꯜ ꯂꯤꯗꯔ ꯈꯔ ꯑꯦꯛꯖꯥꯃꯤꯟ ꯇꯧꯔꯦ ꯑꯃꯁꯨꯡ ꯃꯈꯣꯏꯕꯨ ꯑꯦꯛꯖꯥꯃꯤꯟ ꯇꯧꯕꯗꯒꯤ ꯊꯧꯗꯣꯛ ꯊꯣꯛꯐꯝꯗ ꯑꯦꯛꯇꯤꯚ ꯑꯣꯏꯅ ꯑꯣꯄꯔꯦꯠ ꯇꯧꯔꯒ ꯂꯩꯕ ꯀꯨꯀꯤ ꯂꯥꯜꯍꯧꯕ ꯈꯔꯒꯤ ꯃꯁꯛ ꯃꯃꯤꯡ ꯈꯪꯕ ꯉꯝꯈꯤ ꯍꯥꯏꯔꯤ꯫ ꯃꯈꯥ ꯇꯥꯅ ꯍꯥꯏꯔꯤꯕ ꯀꯨꯀꯤ ꯂꯥꯜꯍꯧꯕꯁꯤꯡ ꯑꯗꯨ ꯆꯦꯟꯅꯩ ꯍꯥꯏꯕꯁꯤ ꯊꯤꯖꯤꯟꯅꯕꯒꯤ ꯊꯕꯛ ꯆꯠꯊꯕ ꯃꯅꯨꯡꯗ ꯐꯪꯂꯛꯈꯤꯕ ꯁꯣꯔꯁꯁꯤꯡꯅ ꯁꯄꯣꯔꯠ ꯇꯧꯏ ꯑꯃꯗꯤ ꯑꯦꯀ꯭ꯌꯨꯁꯅꯤ ꯍꯥꯏꯔꯤꯕ ꯃꯤꯑꯣꯏꯁꯤꯡ ꯑꯁꯤ ꯀꯦ ꯁꯣꯡꯂꯨꯡ, ꯇ꯭ꯌꯨꯀꯤꯟ ꯚꯤꯂꯦꯖ, ꯄꯥꯛꯖꯥꯠ ꯚꯤꯂꯦꯖ, ꯈꯥꯔꯝ ꯋꯥꯏꯐꯩ ꯑꯃꯁꯨꯡ ꯄꯣꯔꯠꯂꯦꯟ ꯚꯤꯂꯦꯖꯁꯤꯡ ꯑꯁꯤꯗ ꯑꯦꯛꯇꯤꯚ ꯑꯣꯏꯅ ꯑꯣꯄꯔꯦꯠ ꯇꯧꯕ ꯇꯣꯉꯥꯟ ꯇꯣꯉꯥꯟꯕ ꯀꯨꯀꯤ ꯃꯤꯂꯤꯇꯦꯟꯠ ꯑꯣꯔꯒꯅꯥꯏꯖꯦꯁꯟꯁꯤꯡꯒꯤ ꯃꯤꯑꯣꯏꯁꯤꯡꯅꯤ ꯍꯥꯏꯅ ꯀꯣꯔꯠꯇ ꯄꯤꯁꯤꯜꯂꯛꯈꯤꯕ ꯋꯥꯔꯣꯜꯗ ꯄꯜꯂꯤ꯫ ꯑꯦꯀ꯭ꯌꯨꯁꯅꯤ ꯍꯥꯏꯔꯤꯕ ꯃꯤꯑꯣꯏꯁꯤꯡ ꯑꯁꯤ ꯐꯥꯅꯕ ꯇꯣꯉꯥꯟ ꯇꯣꯉꯥꯟꯕ ꯇꯥꯡꯁꯤꯡꯗ OC G ꯁꯄꯔꯃꯩꯅ ꯀꯤꯁꯟ ꯇꯧꯈ꯭ꯔꯦ ꯍꯥꯏꯅꯁꯨ ꯑꯦꯄ꯭ꯂꯤꯀꯦꯁꯟ ꯑꯗꯨꯅ ꯄꯜꯂꯤ꯫ ꯑꯦꯀ꯭ꯌꯨꯁꯁꯤꯡ ꯑꯁꯤ ꯐꯥꯅꯕ ꯍꯣꯠꯅꯔꯕꯁꯨ ꯃꯔꯝ ꯀꯌꯥꯃꯔꯨꯝꯅ ꯃꯔꯝ ꯑꯣꯏꯗꯨꯅ ꯐꯥꯕ ꯉꯝꯗ꯭ꯔꯤ ꯑꯃꯁꯨꯡ ꯃꯈꯣꯏ ꯄꯨꯂꯤꯁꯅ ꯐꯥꯗꯅꯕ ꯀꯣꯏꯆꯦꯟ ꯆꯦꯟꯗꯨꯅ ꯂꯩꯔꯤ ꯑꯃꯗꯤ ꯃꯈꯣꯏꯒꯤ ꯃꯊꯛꯇ ꯑꯥꯏꯟꯒꯤ ꯑꯣꯏꯕ ꯊꯕꯛ ꯂꯧꯈꯠꯅꯕ ꯅꯟ ꯕꯦꯂꯦꯕꯜ ꯋꯥꯔꯦꯟꯠꯁꯤꯡ ꯌꯥꯝꯅꯃꯛ ꯃꯊꯧ ꯇꯥꯔꯤ ꯍꯥꯏꯅ ꯑꯦꯄ꯭ꯂꯤꯀꯦꯁꯟ ꯑꯗꯨꯅ ꯄꯜꯂꯗꯨꯅ ꯑꯦꯀ꯭ꯌꯨꯁꯅꯤ ꯍꯥꯏꯔꯤꯕ ꯃꯤꯑꯣꯏꯁꯤꯡ ꯑꯁꯤꯒꯤ ꯃꯊꯛꯇ non bailable warrant of arrest issue ꯇꯧꯕꯤꯌꯨ ꯍꯥꯏꯅ ꯍꯥꯏꯖꯈꯤ꯫ ꯀꯣꯔꯠꯅ ꯁ꯭ꯄꯦꯁꯦꯜ PPꯅ ꯊꯝꯂꯛꯄ ꯋꯥꯔꯣꯜ ꯑꯃꯁꯨꯡ ꯔꯦꯀꯣꯔꯗꯇ ꯂꯩꯕ ꯃꯆꯥꯛꯁꯤꯡ ꯌꯦꯡꯂꯕ ꯃꯇꯨꯡꯗ ꯑꯦꯀ꯭ꯌꯨꯁꯅꯤ ꯍꯥꯏꯔꯤꯕ ꯃꯤꯑꯣꯏꯁꯤꯡ ꯑꯗꯨꯒꯤ ꯃꯊꯛꯇ non bailable warrant of arrest issue ꯇꯧꯈꯤ꯫ ꯑꯗꯨꯒ ꯃꯊꯪꯒꯤ ꯑꯞꯗꯦꯠ ꯑꯁꯤꯅ ꯅꯨꯄꯤ ꯃꯌꯨꯝꯅ ꯈꯨꯟꯅꯥꯏꯒꯤ ꯆꯠꯅꯕꯤ ꯋꯥꯡꯃꯗ ꯑꯀꯟꯕ ꯋꯥꯐꯝ ꯊꯝꯗꯨꯅ ꯀꯤꯍꯜꯂꯛꯄꯗꯒꯤ ꯕꯣꯔ ꯃꯥꯡꯈꯤꯕꯅꯤ꯫ ꯉꯔꯥꯡ ꯂꯨꯍꯣꯡꯒꯅꯤ ꯍꯥꯏꯅ ꯇꯧꯕꯗ ꯕꯣꯔ ꯂꯥꯛꯇꯕꯗꯒꯤ ꯂꯨꯍꯣꯡꯕ ꯀꯥꯏꯈ꯭ꯔꯦ ꯍꯥꯏꯔꯤꯕ ꯑꯗꯨ ꯅꯨꯄꯤ ꯃꯌꯨꯝꯗ ꯈꯨꯟꯅꯥꯏꯒꯤ ꯆꯠꯅꯕꯤ ꯋꯥꯡꯃꯗ ꯑꯀꯟꯕ ꯋꯥꯐꯝ ꯀꯌꯥ ꯊꯝꯂꯛꯄ ꯅꯠꯇꯅ ꯅꯨꯄꯥ ꯃꯌꯨꯝꯒꯤ ꯃꯤꯑꯣꯏꯁꯤꯡ ꯐꯨ ꯆꯩꯕ ꯑꯃꯁꯨꯡ ꯀꯤꯍꯟꯕꯒꯤ ꯊꯕꯛ ꯆꯠꯊꯔꯛꯄꯒ ꯂꯣꯏꯅꯅ ꯑꯇꯦꯟꯕ ꯃꯇꯝꯗ ꯂꯨꯍꯣꯡꯅꯕꯒꯤ ꯃꯇꯝ ꯂꯦꯞꯈꯤꯕꯗꯒꯤ ꯕꯣꯔ ꯑꯗꯨ ꯏꯀꯥꯏ ꯅꯨꯡꯁꯤ ꯌꯥꯅꯗꯨꯅ ꯃꯥꯡꯈꯤꯕꯅꯤ ꯍꯥꯏꯅ ꯕꯣꯔ ꯑꯣꯏꯒꯗꯧꯔꯤꯕ ꯅꯨꯄꯥ ꯑꯗꯨꯒꯤ ꯏꯃꯨꯡ ꯃꯅꯨꯡꯒꯤ ꯃꯥꯏꯀꯩꯗꯒꯤ ꯐꯣꯡꯗꯣꯔꯛꯂꯤ꯫ ꯉꯁꯤ ꯕꯣꯔꯅꯤ ꯍꯥꯏꯔꯤꯕ ꯂꯥꯏꯁ꯭ꯔꯝ ꯔꯣꯁꯟꯒꯤ ꯂꯝꯕꯣꯏ ꯈꯣꯡꯅꯥꯡꯗ ꯂꯩꯕ ꯌꯨꯝꯗ ꯏꯃꯨꯡ ꯃꯅꯨꯡ ꯑꯃꯁꯨꯡ ꯂꯩꯀꯥꯏꯒꯤ ꯃꯩꯔꯥ ꯄꯥꯏꯕꯁꯤꯡ ꯌꯥꯎꯅ ꯄꯥꯡꯊꯣꯛꯈꯤꯕ ꯄꯥꯎꯃꯤꯁꯤꯡ ꯎꯅꯕ ꯑꯗꯨꯗ ꯅꯨꯄꯥ ꯃꯌꯨꯝꯒꯤ ꯏꯃꯨꯡ ꯃꯅꯨꯡꯒꯤ ꯃꯥꯏꯀꯩꯗꯒꯤ ꯐꯣꯡꯗꯣꯔꯛꯈꯤꯕ ꯂꯥꯏꯁ꯭ꯔꯝ ꯔꯣꯁꯟ ꯍꯥꯏꯔꯤꯕ ꯃꯤꯑꯣꯏ ꯑꯁꯤ ꯃꯍꯥꯛꯀ ꯅꯨꯡꯁꯤꯅꯕ ꯅꯨꯄꯤ ꯑꯃꯒ ꯋꯥꯔꯣꯏ ꯄꯣꯠ ꯄꯨꯗꯨꯅ ꯆꯠꯂꯤꯕ ꯆꯍꯤ ꯑꯁꯤꯒꯤ ꯃꯥꯔꯆ ꯊꯥꯗ ꯂꯨꯍꯣꯡꯅꯕꯒꯤ ꯃꯇꯝ ꯊꯥꯗꯨꯅ ꯂꯩꯔꯕ ꯃꯤꯁꯛꯅꯤ꯫ ꯂꯨꯍꯣꯡꯕ ꯊꯨꯒꯥꯏꯕꯤꯔꯦ ꯍꯥꯏꯔꯤꯕ ꯔꯣꯁꯟꯒ ꯅꯨꯡꯁꯤꯅꯗꯨꯅ ꯑꯔꯣꯟꯕ ꯃꯔꯤ ꯂꯩꯅꯈ꯭ꯔꯦ ꯍꯥꯏꯔꯤꯕ ꯕꯥꯃꯣꯟ ꯀꯝꯄꯨꯗꯒꯤ ꯅꯨꯄꯤ ꯑꯁꯤ ꯍꯧꯈꯤꯕ ꯗꯤꯁꯦꯝꯕꯔ 29ꯗ ꯔꯣꯁꯟꯒꯤ ꯌꯨꯝꯗ ꯂꯥꯛꯇꯨꯅ ꯔꯣꯁꯟꯕꯨ ꯌꯨꯝꯗꯒꯤ ꯀꯧꯊꯣꯔꯛꯈꯤ꯫ ꯉꯥꯏꯍꯥꯛ ꯂꯩꯔꯒ ꯅꯨꯄꯤ ꯑꯁꯤꯒꯤ ꯃꯃꯥ ꯌꯥꯎꯅ ꯅꯨꯄꯤ ꯈꯔ ꯂꯥꯛꯂꯒ ꯅꯨꯄꯤ ꯑꯁꯤꯕꯨ ꯔꯣꯁꯟꯒꯤ ꯌꯨꯝꯗ ꯊꯝꯂꯝꯂꯒ ꯆꯠꯈꯤ꯫ ꯃꯊꯪ ꯅꯨꯃꯤꯠ ꯗꯤꯁꯦꯝꯕꯔ 30ꯗ ꯍꯧꯅꯕꯤ ꯃꯇꯨꯡ ꯏꯟꯅ ꯔꯣꯁꯟꯒꯤ ꯏꯃꯨꯡ ꯃꯅꯨꯡꯗ ꯅꯨꯄꯤ ꯃꯌꯨꯝꯗ ꯆꯠꯇꯨꯅ ꯍꯥꯏꯗꯣꯛꯄ ꯆꯠꯂꯨꯕꯗ, ꯍꯥꯏꯗꯣꯛꯄ ꯆꯠꯄ ꯑꯍꯜ ꯑꯍꯨꯝꯕꯨ ꯅꯨꯄꯤ ꯃꯌꯨꯝꯅ ꯐꯥꯖꯤꯟꯗꯨꯅ ꯊꯝꯂꯒ ꯅꯨꯃꯤꯠ ꯑꯗꯨꯒꯤ ꯅꯨꯡꯊꯤꯜ ꯄꯨꯡ 2 ꯐꯥꯎꯕꯒꯤ ꯃꯅꯨꯡꯗ ꯂꯨꯍꯣꯡꯒꯗꯕꯅꯤ ꯍꯥꯏꯅ ꯑꯀꯟꯕ ꯋꯥꯐꯝ ꯊꯝꯂꯛꯈꯤ꯫ ꯋꯥꯐꯝ ꯑꯗꯨ ꯇꯥꯕꯗꯒꯤ ꯔꯣꯁꯟꯒꯤ ꯑꯄꯣꯛꯄꯒꯤ ꯃꯃꯥ ꯌꯥꯎꯅ ꯅꯨꯄꯤ ꯃꯉꯥ ꯅꯨꯄꯤ ꯕꯥꯃꯣꯟ ꯀꯝꯄꯨꯒꯤ ꯃꯌꯨꯝꯗ ꯆꯠꯈꯤ꯫ ꯃꯗꯨꯗꯁꯨ ꯅꯨꯄꯤ ꯃꯌꯨꯝꯒꯤ ꯃꯤꯑꯣꯏꯁꯤꯡꯅ ꯅꯨꯄꯥ ꯃꯌꯨꯝꯒꯤ ꯅꯨꯄꯤꯁꯤꯡ ꯑꯗꯨ ꯐꯥꯖꯤꯟꯗꯨꯅ ꯊꯝꯂꯒ ꯅꯨꯄꯤ ꯄꯨꯔꯒ ꯈꯨꯗꯛꯇ ꯂꯥꯛꯀꯗꯕꯅꯤ ꯍꯥꯏꯗꯨꯅ ꯅꯨꯄꯥ ꯃꯌꯨꯝꯗ ꯐꯣꯟ ꯇꯧꯗꯨꯅ ꯑꯀꯤ ꯑꯈꯪ ꯄꯤꯔꯛꯈꯤ ꯍꯥꯏꯅ ꯔꯣꯁꯟꯒꯤ ꯏꯃꯨꯡ ꯃꯅꯨꯡꯒꯤ ꯃꯥꯏꯀꯩꯗꯒꯤ ꯐꯣꯡꯗꯣꯔꯛꯈꯤ꯫ ꯅꯨꯄꯤ ꯃꯌꯨꯝꯅ ꯊꯝꯂꯝꯈꯤꯕ ꯋꯥꯐꯝ ꯑꯗꯨꯒꯤ ꯃꯇꯨꯡ ꯏꯟꯅ ꯗꯤꯁꯦꯝꯕꯔ 30ꯒꯤ ꯑꯌꯨꯛ ꯄꯨꯡ 11 ꯑꯗꯨꯋꯥꯏꯗ ꯅꯨꯄꯤ ꯑꯗꯨꯅ ꯄꯨꯗꯨꯅ ꯕꯥꯃꯣꯟ ꯀꯝꯄꯨꯗ ꯊꯤꯟꯈꯤ꯫ ꯅꯨꯄꯤ ꯃꯌꯨꯝ ꯍꯦꯛ ꯌꯧꯕꯒ ꯃꯐꯝ ꯑꯗꯨꯗ ꯂꯩꯔꯝꯕ ꯃꯤꯑꯣꯏꯁꯤꯡꯅ ꯅꯨꯄꯥ ꯃꯌꯨꯝꯒꯤ ꯃꯤꯑꯣꯏꯁꯤꯡꯕꯨ ꯐꯨ ꯆꯩꯕ ꯍꯧꯔꯛꯈꯤ꯫ ꯅꯨꯄꯥ ꯃꯌꯨꯝꯗꯒꯤ ꯆꯠꯈꯤꯕ ꯅꯨꯄꯤ ꯑꯣꯏꯕꯁꯤꯡꯗꯁꯨ ꯐꯨꯔꯛꯈꯤ꯫ ꯅꯨꯄꯤ ꯃꯌꯨꯝꯒꯤ ꯃꯥꯏꯀꯩꯗꯒꯤ ꯑꯏꯕ ꯆꯦꯔꯣꯜ ꯑꯃ ꯄꯨꯊꯣꯔꯛꯂꯒ ꯖꯅꯋꯥꯔꯤꯒꯤ 3ꯗ ꯂꯨꯍꯣꯡꯒꯗꯕꯅꯤ, ꯂꯨꯍꯣꯡꯕ ꯅꯨꯃꯤꯠ ꯑꯗꯨꯗ ꯅꯨꯄꯤ ꯑꯁꯤ ꯃꯌꯨꯝꯗ ꯑꯗꯨꯃꯛ ꯂꯩꯍꯟꯒꯗꯕꯅꯤ, ꯑꯗꯨꯒ ꯔꯣꯁꯟꯅ ꯂꯨꯄꯥ ꯂꯥꯈ 5 ꯅꯨꯄꯤ ꯃꯌꯨꯝꯗ ꯁꯤꯟꯅꯔꯝꯂꯒ ꯍꯟꯈꯤꯒꯗꯕꯅꯤ ꯍꯥꯏꯅ ꯏꯕ ꯈꯨꯟꯅꯥꯏꯒꯤ ꯆꯠꯅꯕꯤꯒꯤ ꯋꯥꯡꯃꯗ ꯂꯩꯕ ꯋꯥꯔꯣꯜꯁꯤꯡ ꯏꯕ ꯆꯦꯔꯣꯜ ꯑꯗꯨ ꯄꯥꯊꯣꯔꯛꯈꯤ꯫ ꯗꯤꯁꯦꯝꯕꯔ 30ꯒꯤ ꯅꯨꯃꯤꯠ ꯑꯗꯨꯗ ꯔꯣꯁꯟꯒꯤ ꯑꯄꯣꯛꯄ ꯑꯄꯣꯛꯄꯤ, ꯃꯌꯥꯝꯕ, ꯃꯇꯩꯃ ꯑꯃꯁꯨꯡ ꯃꯥꯃ ꯄꯨꯟꯅ ꯃꯤꯑꯣꯏ ꯃꯉꯥ ꯐꯥꯔꯒ ꯏꯔꯤꯟꯕꯨꯡ ꯄꯨꯂꯤꯁ ꯁ꯭ꯇꯦꯁꯟꯒꯤ ꯂꯣꯀꯞꯇ ꯊꯝꯈꯤ꯫ ꯅꯨꯃꯤꯠ ꯑꯗꯨꯗ ꯔꯣꯁꯟꯒꯤ ꯃꯃꯥ ꯃꯄꯥ ꯌꯥꯎꯅ ꯏꯃꯨꯡ ꯃꯅꯨꯡꯒꯤ ꯃꯤꯑꯣꯏꯁꯤꯡꯗ ꯅꯨꯄꯤ ꯃꯌꯨꯝꯅ ꯐꯨ ꯆꯩꯔꯛꯈꯤꯕ ꯑꯗꯨꯒꯤ ꯃꯇꯥꯡꯗ ꯍꯣꯁꯄꯤꯇꯥꯜꯗ ꯂꯥꯌꯦꯡꯂꯕ ꯃꯇꯨꯡꯗ ꯏꯔꯤꯜꯕꯨꯡ ꯄꯨꯂꯤꯁ ꯁ꯭ꯇꯦꯁꯟꯗ ꯅꯨꯄꯥ ꯃꯌꯨꯝꯒꯤ ꯃꯥꯏꯀꯩꯗꯒꯤ ꯋꯥꯀꯠ ꯆꯦꯔꯣꯜ ꯑꯃꯁꯨ ꯄꯤꯁꯤꯟꯈ꯭ꯔꯦ ꯍꯥꯏꯔꯤ꯫ ꯗꯤꯁꯦꯝꯕꯔ 31ꯗ ꯏꯔꯤꯜꯕꯨꯡ ꯄꯨꯂꯤꯁꯀꯤ IOꯒꯤ ꯃꯃꯥꯡꯗ ꯅꯨꯄꯤ ꯃꯌꯨꯝꯒꯤ ꯃꯤꯑꯣꯏꯁꯤꯡ ꯂꯥꯛꯇꯨꯅ ꯖꯅꯨꯋꯥꯔꯤ 3 ꯐꯥꯎꯕꯒꯤ ꯃꯅꯨꯡꯗ ꯂꯨꯍꯣꯡꯒꯗꯕꯅꯤ, ꯀꯔꯤꯒꯨꯝꯕ ꯉꯝꯗ꯭ꯔꯒꯅ ꯅꯨꯄꯥ ꯑꯗꯨꯒꯤ ꯃꯥꯃꯒꯤ ꯌꯨꯝ ꯃꯩ ꯊꯥꯒꯅꯤ ꯍꯥꯏꯅ ꯀꯤꯍꯟꯕꯒꯤ ꯊꯕꯛꯁꯨ ꯆꯠꯊꯔꯛꯈꯤ ꯍꯥꯏꯔꯤ꯫ ꯉꯁꯤꯒꯤ ꯄꯥꯎꯃꯤꯁꯤꯡꯒ ꯎꯅꯕ ꯑꯗꯨꯗ ꯁꯔꯨꯛ ꯌꯥꯈꯤꯕꯤ ꯂꯝꯕꯣꯏ ꯈꯣꯡꯅꯥꯡꯈꯣꯡꯗꯒꯤ ꯃꯩꯔꯥ ꯄꯥꯏꯕꯤ ꯆꯅꯝ ꯇꯤꯂꯣꯇꯃꯥꯅ ꯍꯥꯏ, ꯂꯩꯕꯥꯛꯀꯤ ꯑꯆꯨꯝ ꯑꯔꯥꯟ ꯊꯤꯒꯠꯄꯤꯔꯤꯕ ꯏꯆꯤꯜ ꯏꯅꯥꯎꯁꯤꯡꯅ ꯍꯧꯖꯤꯛ ꯕꯥꯃꯣꯟ ꯀꯝꯄꯨꯒꯤ ꯅꯨꯄꯤ ꯃꯌꯨꯝꯒꯤ ꯃꯤꯑꯣꯏꯁꯤꯡꯅ ꯔꯣꯁꯟꯒꯤ ꯃꯊꯛꯇ ꯁꯤꯔꯛꯂꯤꯕ ꯃꯔꯥꯟꯁꯤꯡ ꯑꯁꯤꯃꯛ ꯇꯥꯔꯒ ꯋꯥꯌꯦꯜ ꯆꯠꯊꯕꯤꯒꯅꯨ꯫ ꯔꯣꯁꯟ ꯑꯁꯤ ꯍꯥꯟꯅꯗꯒꯤ ꯍꯧꯅ ꯅꯨꯄꯤ ꯑꯃꯒ ꯃꯥꯔꯆ ꯊꯥꯗ ꯂꯨꯍꯣꯡꯅꯕꯒꯤ ꯋꯥꯔꯣꯏꯄꯣꯠ ꯄꯨꯗꯨꯅ ꯂꯩꯔꯤꯕꯅꯤ꯫ ꯔꯣꯁꯟꯒ ꯋꯥꯔꯣꯏꯄꯣꯠ ꯄꯨꯗꯨꯅ ꯂꯨꯍꯣꯡꯅꯕꯒꯤ ꯃꯇꯝ ꯊꯥꯗꯨꯅ ꯂꯩꯔꯕꯤ ꯅꯨꯄꯤ ꯕꯥꯃꯣꯟ ꯀꯝꯄꯨꯒꯤ ꯔꯣꯁꯟꯒ ꯅꯨꯡꯁꯤꯅꯔꯝꯕꯤꯅꯤ ꯍꯥꯏꯗꯨꯅ ꯔꯣꯁꯟꯒꯤ ꯃꯅꯥꯛꯇ ꯂꯥꯛꯈꯤꯕ ꯅꯨꯄꯤ ꯑꯃꯁꯨꯡ ꯔꯣꯁꯟ ꯃꯈꯣꯏ ꯑꯍꯨꯝꯒꯤ ꯄꯥꯎꯗꯝꯁꯤꯡ ꯃꯌꯦꯛ ꯁꯦꯡꯅ ꯇꯥꯔꯒ ꯀꯅꯥꯅ ꯆꯨꯝꯕ ꯀꯅꯥꯅ ꯂꯥꯟꯕꯒꯦ ꯍꯥꯏꯕ ꯇꯥꯔꯒ ꯄꯨꯟꯅ ꯈꯪꯃꯤꯟꯅꯗꯨꯅ ꯋꯥꯌꯦꯜ ꯕꯤꯆꯥꯔ ꯆꯠꯊꯕꯤꯌꯨ ꯍꯥꯏꯅ ꯃꯩꯔꯥ ꯄꯥꯏꯕꯤ ꯇꯤꯂꯣꯇꯃꯥꯅ ꯐꯣꯡꯗꯣꯔꯛꯈꯤ꯫ ꯑꯗꯨꯒ ꯃꯊꯪꯒꯤ ꯑꯞꯗꯦꯠ ꯑꯁꯤꯅ ꯃꯣꯔꯦꯗ ꯄꯨꯂꯤꯁꯀꯤ ꯑꯍꯦꯟꯕ ꯄꯥꯔꯁꯣꯅꯦꯜꯁꯤꯡ ꯆꯤꯡꯁꯤꯟꯈ꯭ꯔꯦ꯫ DIG ꯑꯃꯅ ꯂꯨꯆꯤꯡꯗꯨꯅ ꯀꯨꯀꯤ ꯃꯤꯂꯤꯇꯦꯟꯠꯁꯤꯡ ꯑꯋꯣꯛꯄ ꯎꯅꯥ ꯂꯣꯡꯊꯣꯛꯇꯨꯅ ꯊꯤꯒꯗꯧꯔꯤ꯫ ꯈ꯭ꯋꯥꯏꯗꯒꯤ ꯏꯀꯣꯟ ꯀꯣꯟꯅ ꯃꯃꯥꯡ ꯊꯥꯒꯤ 30 ꯑꯃꯁꯨꯡ ꯊꯥ ꯑꯁꯤꯒꯤ 2ꯗ ꯀꯨꯀꯤ ꯃꯤꯂꯤꯇꯦꯟꯠꯁꯤꯡꯅ ꯑꯐꯕ ꯃꯈꯜꯒꯤ ꯈꯨꯠꯁꯨ ꯈꯨꯠꯂꯥꯏꯁꯤꯡ ꯁꯤꯖꯤꯟꯅꯗꯨꯅ ꯃꯣꯔꯦꯗ ꯗꯤꯄ꯭ꯂꯣꯏ ꯇꯧꯔꯤꯕ ꯄꯨꯂꯤꯁꯀꯤ ꯁ꯭ꯄꯦꯁꯦꯜ ꯀꯃꯥꯟꯗꯣ ꯄꯥꯔꯁꯣꯅꯦꯜꯁꯤꯡꯗ ꯑꯦꯇꯦꯛ ꯇꯧꯔꯛꯇꯨꯅ ꯄꯨꯟꯅ ꯁ꯭ꯇꯦꯠ ꯐꯣꯔꯁꯀꯤ ꯄꯥꯔꯁꯣꯅꯦꯜ ꯃꯥꯄꯟ ꯑꯃꯁꯨꯡ BSFꯀꯤ ꯄꯥꯔꯁꯣꯅꯦꯜ ꯑꯍꯨꯝ ꯁꯣꯛꯍꯟꯈ꯭ꯔꯕ ꯃꯇꯨꯡꯗ ꯕꯣꯔꯗꯔ ꯇꯥꯎꯟ ꯑꯁꯤꯒꯤ ꯑꯦꯔꯤꯌꯥꯗ ꯑꯣꯄꯔꯦꯠ ꯇꯧꯔꯤꯕ ꯀꯨꯀꯤ ꯃꯤꯂꯤꯇꯦꯟꯠꯁꯤꯡ ꯑꯋꯣꯛꯄ ꯎꯅꯥ ꯂꯣꯡꯊꯣꯛꯇꯨꯅ ꯊꯤꯅꯕꯒꯤ ꯑꯍꯥꯟꯕ ꯈꯣꯡꯊꯥꯡꯗ ꯉꯁꯤ ꯃꯣꯔꯦ ꯇꯝꯅ ꯄꯨꯂꯤꯁꯀꯤ ꯄꯥꯔꯁꯣꯅꯦꯜꯁꯤꯡ ꯄꯨꯕ ꯕꯨꯂꯦꯠ ꯄ꯭ꯔꯨꯐ ꯒꯥꯔꯤ ꯃꯉꯥ ꯆꯪꯁꯤꯟꯈ꯭ꯔꯦ꯫ ꯄꯥꯎꯆꯦ ꯑꯁꯤꯅ ꯐꯪꯕ ꯄꯥꯎꯅ ꯍꯥꯏꯕꯗ ꯒꯥꯔꯤ ꯃꯉꯥ ꯑꯗꯨꯒꯤ ꯃꯅꯨꯡꯗ ꯑꯍꯨꯝꯅ ꯇꯦꯡꯅꯧꯄꯜ ꯗꯤꯁꯇ꯭ꯔꯤꯛ ꯄꯨꯂꯤꯁꯀꯤ SP ꯑꯃꯁꯨꯡ ꯃꯍꯥꯛꯀꯤ ꯄꯥꯔꯁꯣꯅꯦꯜꯁꯤꯡꯒꯤꯅꯤ, ꯑꯗꯨꯒ ꯕꯨꯂꯦꯠ ꯄ꯭ꯔꯨꯐ ꯒꯥꯔꯤ ꯑꯅꯤꯅ ꯄꯨꯂꯤꯁ ꯗꯤꯄꯥꯔꯠꯃꯦꯟꯠꯀꯤ DGP ꯄꯨꯜꯗꯒꯤꯅꯤ꯫ ꯕꯨꯂꯦꯠ ꯄ꯭ꯔꯨꯐ ꯒꯥꯔꯤ ꯑꯃꯃꯝꯗ ꯈꯨꯠꯁꯨ ꯈꯨꯠꯂꯥꯏ ꯃꯇꯤꯛ ꯆꯥꯅ ꯄꯥꯏꯔꯕ ꯄꯨꯂꯤꯁ ꯄꯥꯔꯁꯣꯅꯦꯜ ꯇꯔꯨꯛ ꯇꯔꯨꯛ ꯇꯣꯡꯈꯤ ꯍꯥꯏꯔꯤ꯫ ꯑꯄꯨꯟꯕ ꯒꯥꯔꯤ ꯃꯉꯥ ꯑꯁꯤꯒꯤ ꯃꯅꯨꯡꯗ ꯑꯅꯤꯅ ꯃꯣꯔꯦ ꯇꯥꯎꯟ ꯌꯧꯗ꯭ꯔꯤꯉꯩ ꯀꯣꯟꯗꯣꯡ ꯂꯥꯏꯔꯦꯝꯕꯤꯒꯤ ꯂꯩꯔꯦꯝꯕꯤꯒꯤ ꯈꯨꯕꯝ ꯅꯛꯅꯅ ꯂꯩꯔꯤꯕ ꯑꯁꯥꯝ ꯔꯥꯏꯐꯜꯁꯀꯤ ꯀꯤ ꯂꯣꯀꯦꯁꯟ ꯄꯣꯏꯟꯠ KLPꯗ ꯊꯨꯡꯈ꯭ꯔꯦ, ꯑꯗꯨꯒ ꯂꯦꯝꯍꯧꯔꯤꯕ ꯄꯨꯂꯤꯁ ꯄꯔꯁꯅꯦꯜꯁꯤꯡ ꯇꯣꯡꯕ ꯒꯥꯔꯤꯁꯤꯡ ꯃꯣꯔꯦꯒꯤ ꯏꯟꯁꯄꯦꯛꯁꯟ ꯕꯪꯒ꯭ꯂꯣ IB ꯇꯝꯅ ꯆꯪꯁꯤꯟꯈ꯭ꯔꯦ ꯍꯥꯏꯔꯤ꯫ ꯄꯥꯎ ꯑꯁꯤꯅ ꯃꯈꯥ ꯇꯥꯅ ꯍꯥꯏꯕꯗꯤ, ꯑꯊꯨꯕ ꯃꯇꯝꯗ ꯃꯅꯤꯄꯨꯔ ꯄꯨꯂꯤꯁꯀꯤ Deputy Inspector General of Police, DIG Range 2 ꯖꯣꯒꯦꯁꯆꯟꯗ꯭ꯔ ꯍꯣꯕꯤꯖꯝ ꯃꯁꯥꯃꯛꯁꯨ ꯃꯣꯔꯦ ꯇꯝꯅ ꯆꯪꯁꯤꯜꯂꯒꯅꯤ ꯍꯥꯏꯔꯤ꯫ ꯃꯍꯥꯛꯅ ꯃꯐꯝ ꯑꯁꯤꯗ ꯍꯦꯂꯤꯀꯣꯞꯇꯔꯅ ꯆꯠꯂꯕ ꯃꯇꯨꯡꯗ ꯍꯦꯛ ꯊꯨꯡꯕꯒ ꯄꯟꯊꯗꯅ ꯕꯣꯔꯗꯔ ꯇꯥꯎꯟ ꯑꯁꯤꯒꯤ ꯇꯣꯉꯥꯟ ꯇꯣꯉꯥꯟꯕ ꯃꯐꯝꯁꯤꯡꯗ ꯅꯤꯡꯒ꯭ꯔꯤ ꯁꯤꯠꯇꯨꯅ ꯀꯨꯀꯤ ꯃꯤꯂꯤꯇꯦꯟꯠꯁꯤꯡꯕꯨ ꯑꯎ ꯎꯅꯥ ꯂꯣꯡꯊꯣꯛꯇꯨꯅ ꯊꯤꯕꯒꯤ ꯊꯕꯛ ꯆꯠꯊꯒꯅꯤ꯫ ꯊꯧꯔꯥꯡ ꯑꯁꯤꯒꯤꯗꯃꯛꯇ ꯉꯁꯤ ꯃꯥꯡꯖꯧꯅꯅ ꯇꯦꯡꯅꯧꯄꯜ ꯗꯤꯁꯇ꯭ꯔꯤꯛ ꯄꯨꯂꯤꯁꯀꯤ SPꯒ ꯒꯥꯔꯤ ꯑꯍꯨꯝ ꯌꯥꯎꯅ ꯕꯨꯂꯦꯠ ꯄ꯭ꯔꯨꯐ ꯒꯥꯔꯤ ꯃꯉꯥ ꯃꯣꯔꯦ ꯇꯝꯅ ꯆꯪꯁꯤꯟꯈꯤꯕꯅꯤ ꯍꯥꯏꯔꯤ꯫ DIG range 2ꯅ ꯍꯦꯂꯤꯀꯣꯞꯇꯔꯗ ꯍꯦꯛ ꯊꯨꯡꯕꯒ ꯄꯟꯊꯗꯅ ꯑꯁꯥꯝ ꯔꯥꯏꯐꯜꯁꯀꯤ KLPꯗ ꯂꯩꯔꯤꯕ ꯕꯨꯂꯦꯠ ꯄ꯭ꯔꯨꯐ ꯒꯥꯔꯤ ꯑꯅꯤꯁꯤꯗ ꯇꯣꯡꯗꯨꯅ ꯃꯣꯔꯦ ꯇꯥꯎꯟ ꯇꯝꯅ ꯆꯪꯁꯤꯟꯒꯅꯤ꯫ ꯃꯁꯤꯒꯤꯗꯃꯛꯇ ꯒꯥꯔꯤ ꯑꯅꯤ ꯑꯁꯤ KLPꯗ ꯊꯧꯔꯥꯡ ꯇꯧꯗꯨꯅ ꯊꯝꯕꯅꯤ ꯍꯥꯏꯔꯤ꯫ ꯑꯗꯨꯝ ꯑꯣꯏꯅꯃꯛ, ꯈꯥꯕꯩꯁꯣꯏꯗ ꯂꯩꯔꯤꯕ ꯃꯅꯤꯄꯨꯔꯤ ꯄꯨꯂꯤꯁꯀꯤ ꯁ꯭ꯄꯦꯁꯦꯜ ꯀꯃꯥꯟꯗꯣ ꯌꯨꯅꯤꯠꯀꯤ SP in-charge ADGP LOꯗ ꯄꯨꯂꯤꯁ ꯄꯔꯁꯅꯦꯜꯁꯤꯡꯅ ꯃꯣꯔꯦꯗ ꯊꯧꯅꯥ ꯐꯅ ꯃꯊꯧ ꯄꯥꯡꯊꯣꯛꯄ ꯉꯝꯅꯕꯒꯤꯗꯃꯛꯇ ꯇꯣꯉꯥꯟ ꯇꯣꯉꯥꯟꯕ ꯅꯣꯡꯃꯩꯁꯤꯡ ꯃꯔꯨ 50,000 ꯑꯃꯁꯨꯡ 51 mmꯒꯤ ꯃꯣꯔꯇꯥꯔ ꯁꯦꯜ, ꯍꯥꯏ ꯑꯦꯛꯁꯄ꯭ꯂꯣꯁꯤꯚ ꯕꯣꯝ 150 ꯏꯁꯨ ꯇꯧꯕꯤꯅꯕ ꯑꯏꯕ ꯆꯦꯔꯣꯜ ꯄꯤꯁꯤꯜꯂꯛꯈꯤꯕ ꯑꯗꯨꯒꯤ ꯃꯇꯨꯡ ꯏꯟꯅ ꯉꯁꯤ ꯃꯣꯔꯦ ꯇꯝꯅ ꯆꯪꯁꯤꯟꯈꯤꯕ ꯄꯨꯂꯤꯁꯀꯤ ꯕꯨꯂꯦꯠ ꯄ꯭ꯔꯨꯐ ꯒꯥꯔꯤ ꯃꯉꯥꯗ ꯅꯣꯡꯃꯩ ꯃꯔꯨꯁꯤꯡ ꯑꯃꯗꯤ ꯕꯣꯝꯁꯤꯡ ꯑꯁꯤ ꯄꯨꯁꯤꯟꯈꯤꯕ꯭ꯔꯥ ꯍꯥꯏꯕꯒꯤ ꯃꯇꯥꯡꯗꯗꯤ ꯍꯧꯖꯤꯛ ꯃꯣꯔꯦꯗ ꯃꯊꯧ ꯄꯥꯡꯊꯣꯛꯂꯤꯕ ꯄꯨꯂꯤꯁ ꯄꯔꯁꯅꯦꯜꯁꯤꯡꯅ ꯍꯥꯏꯗꯣꯔꯛꯎ ꯍꯥꯏꯕ ꯌꯥꯈꯤꯗꯦ꯫ ꯄꯟꯕ ꯌꯥꯕꯗꯤ, ꯕꯣꯔꯗꯔ ꯇꯥꯎꯟ ꯑꯁꯤꯗ ꯀꯨꯀꯤ ꯃꯤꯂꯤꯇꯦꯟꯠꯁꯤꯡꯅ ꯌꯨꯝꯊꯪꯅꯔꯤꯕ ꯂꯩꯕꯥꯛꯇꯒꯤ ꯆꯪꯁꯤꯜꯂꯛꯄ ꯀꯨꯀꯤ ꯈꯨꯠꯂꯥꯏ ꯄꯥꯏꯕꯁꯤꯡꯒ ꯈꯨꯠꯁꯝꯅꯗꯨꯅ ꯁ꯭ꯇꯦꯠ ꯐꯣꯔꯁꯁꯤꯡꯗ ꯑꯦꯇꯦꯛ ꯇꯧꯔꯦ ꯍꯥꯏꯕꯒꯤ ꯋꯥꯐꯝ ꯃꯅꯤꯄꯨꯔ ꯂꯩꯉꯥꯛꯀꯤ ꯃꯥꯏꯀꯩꯗꯒꯤꯁꯨ ꯐꯣꯡꯗꯣꯛꯄ ꯂꯩꯈ꯭ꯔꯕꯅꯤ꯫ ꯀꯨꯀꯤ ꯃꯤꯂꯤꯇꯦꯟꯠꯁꯤꯡꯅ ꯌꯥꯝꯅ ꯇꯣꯏꯅ ꯁ꯭ꯇꯦꯠ ꯐꯣꯔꯁꯁꯤꯡꯗ ꯈꯨꯠ ꯊꯥꯔꯛꯄꯒꯤ ꯃꯅꯨꯡ ꯁꯕ ꯗꯤꯕꯤꯖꯅꯦꯜ ꯄꯨꯂꯤꯁ ꯑꯣꯐꯤꯁꯥꯔ ꯆꯤꯡꯊꯥꯝ ꯑꯅꯟ ꯀꯨꯃꯥꯔꯕꯨꯁꯨ ꯅꯣꯡꯃꯩꯅ ꯀꯥꯞꯇꯨꯅ ꯍꯥꯠꯈꯤꯕꯅꯤ꯫